मयाम कना कना तुमनारिगे हौगꯠनारगे कना कना ꯑꯩꯗꯤ ꯍꯧꯒꯠꯂꯦ ꯀꯨꯏꯔꯦ ꯍꯧꯒꯠꯄ ꯁꯨꯇꯤ ꯂꯣꯏꯈꯤꯗꯅ ꯑꯃꯨꯛ ꯍꯜꯂꯦ ꯅꯍꯥꯟꯉꯩ ꯁꯨꯇꯤ ꯃꯅꯨꯡꯗꯗꯤ ꯀꯣꯏꯔꯝꯕꯅꯦ ꯅꯍꯥꯟꯉꯩ ꯀꯣꯏꯔꯤ ꯃꯌꯥꯝꯗꯣ ꯁꯨꯇꯤ ꯃꯅꯨꯡꯗꯅꯤ ꯁꯨꯇꯤ ꯂꯣꯏꯔꯦ ꯉꯔꯥꯡ ꯂꯣꯏꯔꯦ ꯍꯜꯂꯛꯑꯦ ꯗ꯭ꯌꯨꯇꯤꯗ ꯂꯦꯞꯄꯤ ꯂꯥꯏꯚꯁꯦ ꯀꯅꯥꯝ ꯂꯥꯛꯇꯦꯗ ꯀꯅꯥꯝ ꯍꯧꯒꯠꯅꯗ꯭ꯔꯤ ꯃꯥꯜꯂꯦ ꯑꯃꯈꯛꯇꯤ ꯂꯥꯛꯏ ꯀꯅꯥꯅꯣ ꯒꯨꯗ ꯃꯣꯔꯅꯤꯡ ꯆꯠꯈ꯭ꯔꯦ ꯁꯤꯁꯨ ꯇꯜꯂꯕ ꯀꯩꯅꯣ ꯇꯣꯛꯑꯁꯤꯗ ꯀꯅꯥꯝꯁꯨ ꯂꯥꯛꯇꯦ ꯂꯥꯏꯚꯁꯦ ꯇꯨꯝꯅꯔꯤ ꯃꯥꯜꯂꯦ ꯑꯩꯒꯤ ꯚ꯭ꯌꯨꯋꯔꯁꯤꯡꯁꯦ